ꯑꯩꯈꯣꯏ ꯃꯁꯦꯜꯒꯤ ꯃꯔꯛꯇ ꯂꯨꯞ ꯃꯁꯤꯡ ꯌꯥꯝꯈꯠꯂꯛꯂꯤꯕ ꯃꯈꯩ ꯑꯩꯈꯣꯏꯒꯤ ꯃꯥꯏꯊꯤꯅꯕ ꯂꯝꯕꯤ ꯍꯦꯟꯒꯠꯂꯛꯄ ꯌꯥꯏ ꯍꯥꯏꯅ ꯄꯥꯝꯕꯩꯅ ꯂꯨꯆꯤꯡꯕ UNLFꯀꯤ ꯑꯦꯁꯤꯁꯇꯦꯟꯠ ꯁꯦꯀ꯭ꯔꯦꯇꯔꯤ HRD TH ꯅꯤꯡꯇꯝꯕꯅ ꯐꯣꯡꯗꯣꯔꯛꯂꯤ꯫ ꯌꯨꯅꯤꯚꯔꯁꯦꯜ ꯃꯥꯗꯔꯁ ꯑꯣꯔꯒꯅꯥꯏꯖꯦꯁꯟ UMOꯒꯤ ꯅ꯭ꯌꯨ ꯆꯦꯛꯀꯣꯟ ꯀꯪꯂꯥ ꯅꯣꯡꯄꯣꯛꯊꯣꯛ ꯃꯁꯥꯂꯣꯏꯁꯪ ꯑꯁꯤ ꯍꯥꯡꯗꯣꯛꯈꯤꯕꯒꯤ ꯊꯧꯔꯝꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ UMOꯒꯤ ꯃꯁꯥꯂꯣꯏꯁꯪ ꯑꯃ ꯉꯁꯤ ꯍꯥꯡꯗꯣꯛꯈꯤꯕ ꯑꯁꯤ ꯌꯥꯝꯅ ꯑꯐꯕ ꯈꯣꯡꯊꯥꯡꯅꯤ, ꯃꯤꯌꯥꯝꯒꯤꯗꯃꯛ ꯌꯥꯏꯐꯅꯕ ꯊꯕꯛ ꯇꯧꯕ ꯂꯨꯞ ꯑꯗꯨꯕꯨ ꯑꯐꯕ ꯂꯨꯞꯅꯤ ꯍꯥꯏꯅ ꯁꯤꯡꯊꯥꯅꯔꯤꯕꯅꯤ꯫ ꯂꯝꯗꯝ ꯑꯁꯤꯗꯁꯨ ꯃꯃꯤꯡꯇꯒꯤ ꯑꯣꯏꯅ ꯂꯩꯕ ꯀꯥꯟꯅꯗ꯭ꯔꯕ ꯂꯨꯞ ꯀꯌꯥ ꯂꯩꯔꯤ꯫ ꯃꯈꯣꯏꯒꯤ ꯃꯔꯛꯇ ꯂꯨꯞ ꯃꯁꯤꯡ ꯌꯥꯝꯂꯤꯕ ꯃꯈꯩ ꯃꯥꯏꯊꯤꯅꯕꯒꯤ ꯃꯆꯥꯛ ꯁꯣꯏꯗꯅ ꯑꯣꯏꯔꯛꯄ ꯌꯥꯏ꯫ ꯃꯤꯇꯣꯞꯅ ꯑꯩꯈꯣꯏꯒꯤ ꯂꯝ ꯂꯧꯅꯕ ꯇꯛꯁꯤꯜꯂꯛꯂꯤꯕ ꯑꯁꯤꯗ ꯑꯩꯈꯣꯏꯅ ꯃꯍꯧꯁꯥꯒꯨꯝ ꯊꯧꯁꯥꯗꯅ ꯂꯩꯊꯣꯛꯂꯤ꯫ ꯃꯣꯔꯦ ꯑꯃꯁꯨꯡ ꯆꯨꯔꯆꯥꯟꯄꯨꯔ ꯌꯥꯎꯅ ꯃꯐꯝ ꯀꯌꯥꯗꯒꯤ ꯃꯩꯇꯩ ꯀꯌꯥ ꯇꯛꯊꯣꯔꯛꯂꯤꯕ ꯑꯁꯤ ꯃꯇꯧ ꯀꯔꯝꯅ ꯃꯍꯧꯁꯥꯒꯨꯝ ꯍꯟꯖꯤꯜꯍꯟꯕ ꯌꯥꯒꯗꯒꯦ ꯍꯥꯏꯕꯁꯤ ꯈꯟꯅꯗꯅ ꯂꯩꯔꯤ꯫ ꯊꯦꯡꯈꯥꯡ ꯀꯌꯥꯔꯛ ꯑꯩꯈꯣꯏ ꯄꯨꯟꯁꯤꯟꯁꯤ ꯍꯥꯏꯅ ꯂꯥꯎꯔꯕꯁꯨ ꯄꯨꯟꯁꯤꯟꯅꯕ ꯀꯔꯤ ꯀꯔꯝꯕ ꯊꯕꯛ ꯊꯧꯔꯥꯡꯁꯤꯡ ꯂꯧꯈꯠꯂꯕꯒꯦ ꯍꯥꯏꯕꯗꯨꯗꯤ ꯑꯆꯧꯕ ꯋꯥꯍꯪ ꯑꯃ ꯑꯣꯏꯔꯤ꯫ ꯏꯃꯥꯁꯤꯡꯅ ꯂꯩꯕꯥꯛꯀꯤ ꯂꯨꯔꯕ ꯇꯥꯟꯐꯝ ꯀꯌꯥꯗ ꯑꯆꯧꯕ ꯊꯧꯗꯥꯡ ꯂꯧꯗꯨꯅ ꯂꯥꯛꯂꯤ꯫ ꯇꯨꯡꯗꯁꯨ ꯑꯗꯨꯃꯛ ꯂꯧꯕꯤꯌꯨ꯫ ꯉꯁꯤ ꯍꯥꯡꯗꯣꯛꯂꯤꯕ ꯃꯁꯥꯂꯣꯏꯁꯪ ꯑꯁꯤꯅ ꯑꯐꯕ ꯑꯃꯗꯤ ꯑꯆꯨꯝꯕ ꯊꯕꯛ ꯀꯌꯥ ꯇꯧꯕ ꯉꯝꯕ ꯑꯣꯏꯔꯁꯅꯨ ꯍꯥꯏꯅꯁꯨ ꯃꯥꯅ ꯃꯈꯥ ꯇꯥꯅ ꯐꯣꯡꯗꯣꯛꯈꯤ꯫ ꯒꯃꯦꯟꯅ ꯇꯧꯒꯗꯕ ꯀꯣꯔꯠꯀꯤ ꯋꯥꯌꯦꯜꯗꯣ ꯑꯩꯈꯣꯏꯅ ꯃꯍꯨꯠ ꯁꯤꯟꯈꯤꯕꯒꯤ ꯃꯑꯣꯡꯅꯤ꯫ ꯑꯗꯨꯒ ꯑꯃꯨꯛ ꯃꯃꯩꯊꯪꯗ ꯀꯦꯁꯇꯨꯕꯨ ꯃꯥꯏ ꯄꯥꯏꯕ ꯃꯤꯑꯣꯏꯗꯨꯅ ꯍꯔꯥꯎꯏ, ꯅꯨꯡꯉꯥꯏ, ꯃꯥꯏꯊꯤꯔꯕ ꯅꯥꯀꯟ ꯑꯣꯏꯗꯕꯗ ꯇꯧꯔꯤꯕꯗꯣ ꯑꯗꯨꯅ ꯁꯟꯗꯣꯔꯛꯏ, ꯀꯦꯁ ꯇꯧꯕ ꯌꯥꯔꯣꯏ꯫ ꯃꯤꯑꯣꯏ ꯈꯔꯅ ꯃꯔꯨꯞ ꯇꯧꯕ ꯌꯥꯔꯣꯏ ꯊꯤꯡꯉꯤ꯫ ꯀꯅꯥꯅ? ꯑꯩꯈꯣꯏ ꯈꯪꯗꯦ, ꯈꯪꯉꯣꯏ꯫ ꯑꯩꯈꯣꯏ ꯄꯨꯝꯅꯃꯛ ꯈꯪꯗꯦ, ꯑꯩꯈꯣꯏ ꯄꯨꯝꯅꯃꯛ ꯈꯪꯉꯤ꯫ ꯑꯗꯣ ꯃꯔꯨꯞ ꯇꯧꯔꯤꯕ ꯃꯔꯛꯇꯨꯗꯒꯤ ꯃꯔꯨꯞ ꯐꯥꯎꯈ꯭ꯔꯕ ꯃꯤꯑꯣꯏꯗꯨꯅ ꯃꯔꯨꯞ ꯇꯧꯕ ꯌꯥꯔꯣꯏ, ꯄꯩꯁꯥ ꯊꯥꯅꯤꯡꯗꯕꯒꯤ ꯏꯈꯪ ꯈꯪꯅꯩ꯫ ꯑꯗꯨꯒ ꯐꯪꯗ꯭ꯔꯤꯕ ꯀꯥꯡꯕꯨꯅ ꯃꯔꯨꯞ ꯇꯧꯅꯤꯡꯉꯤ, ꯊꯤꯡꯉꯤ, ꯇꯥꯛꯁꯜꯂꯤ꯫ ꯅꯣꯡꯃꯩ ꯄꯥꯏꯕꯁꯤꯡꯁꯨ ꯄ꯭ꯔꯖꯥ ꯃꯤꯑꯣꯏ ꯈꯔꯒꯤ ꯃꯔꯛꯇꯒꯤ ꯈꯨꯠꯂꯥꯏ ꯑꯣꯏꯅ ꯁꯤꯖꯤꯟꯅꯕ, ꯁꯦꯟꯖꯥꯎ ꯄꯥꯏꯕ ꯃꯤꯑꯣꯏ ꯈꯔꯒꯤ ꯃꯔꯛꯇꯒꯤ ꯈꯨꯠꯂꯥꯏ ꯑꯣꯏꯅ ꯁꯤꯖꯤꯟꯅꯕ ꯑꯩꯈꯣꯏꯒꯤ ꯃꯅꯤꯄꯨꯔꯗ ꯉꯁꯤꯅ ꯉꯔꯥꯡꯅ ꯑꯍꯥꯟꯕ ꯅꯠꯇꯦ, ꯀꯨꯏꯔꯦ꯫ ꯃꯁꯤ ꯄꯨꯝꯅꯃꯛꯁꯦ ꯀꯣꯛꯅꯅꯕꯒꯤꯗꯃꯛ ꯑꯩꯈꯣꯏ ꯄꯨꯟꯅ ꯂꯤꯡꯖꯦꯜ ꯃꯥꯟꯅꯕ, ꯈꯪꯃꯤꯟꯅꯕ ꯑꯃꯈꯛ ꯆꯪꯉꯤ꯫ ꯈꯪꯉꯤ, ꯊꯧꯅꯥ ꯐꯅ ꯍꯥꯏꯕ ꯉꯝꯗꯦ, ꯍꯥꯏꯕꯤꯔꯛꯎ, ꯌꯥꯅꯤ꯫ ꯑꯗꯨꯒꯤꯗꯃꯛ ꯑꯩꯈꯣই ꯊꯣꯡ ꯂꯥꯎꯅ ꯍꯥꯡꯖꯔꯤ꯫ ꯑꯃꯔꯣꯝꯗ UMOꯒꯤ ꯄ꯭ꯔꯦꯁꯤꯗꯦꯟꯠ ꯃꯣꯏꯔꯥꯡꯊꯦꯝ ꯁꯣꯔꯣꯖꯤꯅꯤ ꯂꯩꯃꯅ ꯍꯥꯏ ꯉꯁꯤ ꯍꯥꯡꯗꯣꯛꯂꯤꯕ ꯃꯁꯥꯂꯣꯏꯁꯪ ꯑꯁꯤꯅ ꯃꯤꯌꯥꯝꯒꯤꯗꯃꯛ ꯊꯃꯣꯏ ꯁꯦꯡꯅ ꯊꯕꯛ ꯇꯧꯕꯤꯌꯨ, ꯃꯦꯝꯕꯔꯁꯤꯡꯒꯤ ꯃꯔꯛꯇ ꯍꯨꯟꯅꯕ ꯑꯃꯗꯤ ꯃꯔꯝ ꯆꯥꯗꯅ ꯋꯥ ꯉꯥꯡꯅꯕ ꯇꯧꯕꯤꯒꯅꯨ꯫ UMO ꯍꯥꯏꯕꯁꯤ ꯃꯃꯥꯁꯤꯡꯇꯒꯤ ꯑꯣꯏꯕ ꯑꯄꯨꯟꯕ ꯂꯨꯞ ꯑꯃꯅꯤ꯫ UMOꯅ ꯉꯁꯤ ꯐꯥꯎꯕ ꯂꯣꯏꯖꯤꯡ ꯂꯣꯏꯌꯥꯗ ꯂꯩꯕ ꯃꯐꯝ ꯀꯌꯥꯗ ꯆꯠꯇꯨꯅ ꯃꯤꯌꯥꯝꯒꯤ ꯊꯕꯛ ꯊꯧꯒꯥꯏ ꯀꯌꯥ ꯄꯥꯡꯗꯨꯅ ꯂꯥꯛꯂꯤ꯫ ꯃꯤꯌꯥꯝꯒꯤ ꯂꯨꯆꯤꯡꯕ ꯑꯣꯏꯔꯕꯗꯤ ꯃꯤꯌꯥꯝꯒꯤ ꯌꯥꯏꯐꯅꯕ ꯑꯃꯗꯤ ꯑꯆꯨꯝꯕ ꯊꯕꯛ ꯈꯛꯇꯃꯛ ꯇꯧꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ngasi malem asira tingugi matamdaju imaking layamising nalorokiba tawdang namutay migi matamdaju nubising nalorokiba tawdang walo na ba matandani nubigi pida ang tatbiga pibra pidler makoy ni pasing na lepna raga nubi na koy chat ka daw na tawdari ni imani di hay imani wahang to kangandaba kangandaba kanana aikoy gi isasing sida mama mayam si tamchil yeba mayam mama hajil yeba tawada phin na kumaga logo report haiba ma jimbao ga logo isya mayam mama yauri jimbao ga logo isya mayam no yaurapana male minnattaba jingai pakhi ga aikoy jinung sina na macha ang oira gi ois oira kadori